ꯌꯥꯏꯐꯔꯦꯜ ꯃꯃꯥꯒ ꯂꯩꯔꯕꯗꯤ ꯁꯣꯏꯗꯅ ꯈꯠꯅꯔꯅꯤ ꯈꯪꯗꯨꯅ ꯃꯥꯒꯤ ꯃꯔꯨꯞ ꯍꯣꯏꯗ ꯂꯥꯛꯇꯨꯅ ꯐꯃꯨꯡꯗ ꯍꯤꯞꯇꯨꯅ ꯂꯩꯔꯤ꯫ ꯍꯤꯞꯅ ꯍꯤꯞꯅ ꯇꯞꯅ ꯍꯥꯏꯔꯛꯏ, "ꯚꯥꯏ, ꯏꯃꯥꯅ ꯊꯤꯀꯥ ꯇꯧꯕꯁꯦ ꯀꯌꯥ ꯄꯥꯝꯗꯦ ꯍꯥꯏ꯫ ꯏꯃꯥꯅꯁꯨ ꯌꯥꯗꯦ꯫ ꯀꯩꯅꯣ ꯑꯩꯅ ꯍꯧꯖꯤꯛ ꯇꯧꯗꯣꯏꯁꯤꯕꯣ? ꯑꯩ ꯃꯊꯥ ꯌꯥꯝ ꯁꯥꯏꯗ꯫" "ꯚꯥꯏ, ꯅꯪꯁꯤꯗꯤ ꯅꯨꯄꯥ ꯅꯠꯇꯕꯒꯨꯝ꯫ ꯑꯩꯈꯣꯏꯅ ꯇꯧꯒꯦ ꯍꯥꯏꯔꯤꯁꯤꯕꯨ ꯑꯐꯠꯇꯕ ꯊꯕꯛꯂꯣ? ꯅꯤꯁꯥ ꯆꯥꯒꯦ, ꯉꯥꯎꯁꯤꯟꯅꯒꯦ ꯍꯥꯏꯕꯁꯨ ꯅꯠꯇꯕ꯫ ꯑꯩꯈꯣꯏ ꯂꯥꯏꯔꯤꯛ ꯍꯩꯇꯕꯁꯨ ꯅꯠꯇꯦ꯫ ꯍꯧꯖꯤꯛꯀꯤ ꯃꯇꯝꯁꯤꯗ ꯑꯣꯖꯥꯅ ꯋꯥꯏ ꯆꯥꯏꯈꯩ ꯂꯩꯔꯦ꯫ ꯅꯣꯡꯉꯥꯟꯕꯗꯒꯤ ꯁ꯭ꯀꯨꯜꯅꯦꯅ ꯆꯠꯂꯅꯤ, ꯑꯗꯨꯒ ꯊꯥꯒꯤ ꯇꯣꯂꯣꯞꯅ ꯈꯤꯇꯪ꯫ ꯃꯇꯝꯁꯨ ꯃꯥꯡꯕ, ꯏꯁꯥꯁꯨ ꯋꯥꯕ꯫ ꯑꯗꯨꯒꯤ ꯃꯍꯨꯠ ꯊꯤꯀꯥ ꯇꯧꯕꯁꯤꯅ ꯐꯠꯇ꯭ꯔꯣ? ꯍꯌꯦꯡ ꯑꯣꯏꯗ꯭ꯔꯦ ꯍꯥꯏꯔꯁꯨ ꯄ꯭ꯔꯥꯏꯚꯦꯠꯀꯤ ꯊꯕꯛꯂ ꯀꯩꯅꯣꯝꯃ ꯇꯧꯔꯒ ꯂꯣꯏꯔꯦ꯫ ꯁꯤꯗꯕꯨ ꯅꯪꯅ ꯃꯊꯥꯒ ꯁꯥꯗꯅ꯫ ꯄꯛꯇꯦꯀꯣ, ꯄꯛꯇꯦ ꯍꯥꯏꯁꯤꯅꯤ꯫ ꯀꯩꯅꯣ ꯏꯃꯥꯅ ꯈꯜꯂꯤꯗꯨꯕꯣ? ꯊꯤꯀꯥ ꯇꯧꯔꯒ ꯀꯩꯗꯧꯔꯒꯦ? ꯑꯗꯨꯁꯨ ꯑꯩꯈꯣꯏ ꯑꯅꯤꯈꯛꯇꯪ ꯇꯧꯕꯁꯨ ꯅꯠꯇꯕ, ꯕꯕꯥꯁꯨ ꯌꯥꯎꯗꯣꯔꯤ꯫ ꯁꯤꯗꯕꯨ ꯏꯃꯥꯅ ꯌꯥꯅꯤꯡꯗ꯭ꯔꯤꯗꯨꯕꯣ? ꯚꯥꯏ, ꯏꯃꯥꯒꯤꯗꯣ ꯄꯨꯛꯆꯦꯜ ꯄꯤꯛꯄ ꯀꯧꯏꯀꯣ꯫ ꯑꯁ, ꯚꯥꯏ, ꯑꯩ ꯈꯟꯐꯝꯒ ꯈꯪꯗ꯭ꯔꯦꯗ꯫ ꯑꯩꯅ ꯂꯥꯛꯏꯁꯤꯁꯨ ꯏꯃꯥꯒ ꯂꯥꯎꯅꯔꯝꯂꯒ ꯂꯥꯛꯏꯕꯅꯤ꯫ ꯏꯃꯥꯅ ꯄꯥꯝꯂꯤꯁꯤꯅ ꯑꯣꯐꯤꯁꯀ ꯆꯠꯄ, ꯑꯗꯨꯒ ꯃꯇꯝ ꯆꯥꯅ ꯑꯃꯨꯛ ꯍꯜꯂꯛꯄ꯫ ꯑꯁ, ꯑꯗꯨꯅꯤꯅꯦ ꯊꯥꯏꯅꯒꯤ ꯑꯍꯜꯒꯤ ꯋꯥꯈꯜꯅꯤ꯫ ꯑꯩ ꯃꯥꯒ ꯃꯣꯠ ꯌꯥꯝ ꯆꯥꯟꯅꯗ꯭ꯔꯦ꯫ ꯏꯁꯥ ꯏꯇꯣꯝꯇ ꯁꯥꯎꯒꯠꯂꯒ ꯇꯣꯛꯑꯦ꯫ ꯏꯃꯥꯅꯤꯅ ꯈꯠꯅꯕꯁꯨ ꯂꯩꯀꯥꯏ ꯃꯃꯥꯡꯗ ꯐꯖꯗꯦ꯫ ꯌꯨꯝꯂꯣꯟꯅꯕꯅꯦꯅ ꯇꯧꯔꯤꯗꯨꯅ ꯃꯌꯥ ꯀꯥꯔꯒ ꯑꯩꯈꯣꯏꯒꯤ ꯑꯁꯣꯏꯕ ꯊꯤꯔꯒ ꯂꯩꯕ ꯑꯣꯏꯅ ꯇꯧꯔꯗꯅ꯫ ꯑꯩ ꯍꯥꯏꯁꯤꯅꯤꯀꯣ ꯚꯥꯏ꯫ ꯍꯦꯂꯤꯟꯗ꯭ꯔ ꯅꯣꯛꯂꯒ, "ꯚꯥꯏ, ꯑꯔꯦꯝꯕꯗ ꯀꯣꯛ ꯁꯥꯍꯟꯕ ꯍꯧꯅꯗꯦꯁꯦ꯫ ꯑꯗꯨꯒꯤ ꯁꯔꯨꯛ ꯂꯥꯛꯑꯣ, ꯕꯕꯥꯏ ꯃꯅꯥꯛꯇ ꯆꯠꯂꯒ ꯀꯃꯥꯏ ꯀꯃꯥꯏ ꯇꯧꯕ, ꯀꯩ ꯅꯨꯃꯤꯠꯇꯩ ꯍꯧꯕ ꯍꯥꯏꯕꯗꯣ ꯈꯟꯅꯔꯨꯔꯁꯦ꯫ ꯃꯈꯥꯗ ꯕꯕꯥ ꯂꯩꯕꯅꯤ, ꯂꯥꯛꯑꯣ ꯆꯠꯁꯦ꯫" "ꯍꯣꯏ ꯏꯇꯥꯎ, ꯂꯥꯛꯑꯣ, ꯑꯗꯨꯅ ꯐꯗꯧ ꯃꯥꯜꯂꯦ꯫ ꯇꯨꯡꯒꯤꯅ ꯇꯨꯡꯒꯤ ꯊꯣꯛꯄ꯫" ꯑꯁꯤ ꯍꯥꯏꯔꯒ ꯃꯔꯨꯞ ꯑꯅꯤꯗꯨ ꯃꯈꯥꯗ ꯃꯄꯥꯅ ꯂꯩꯔꯤꯕ ꯑꯗꯨꯗ ꯂꯥꯛꯇꯨꯅ ꯁꯣꯐꯥ ꯑꯗꯨꯗ ꯐꯝꯊꯩ, ꯑꯗꯨꯒ ꯇꯞꯅ ꯋꯥ ꯍꯧꯗꯣꯔꯛꯏ꯫ ꯍꯦꯂꯤꯟꯗ꯭ꯔꯅ, "ꯕꯕꯥ, ꯑꯩꯅ ꯍꯥꯏꯕ ꯊꯕꯛꯇꯨꯕꯨ ꯀꯩ ꯅꯨꯃꯤꯠꯇꯒꯤ ꯍꯧꯕ ꯌꯥꯗꯣꯏꯅꯣ? ꯌꯥꯔꯒꯗꯤ ꯈꯔ ꯊꯨꯅ ꯍꯧꯅꯕ ꯍꯥꯏꯕꯕꯨ꯫" ꯕꯤꯔꯦꯟ ꯃꯆꯥꯗ ꯃꯨꯟꯅ ꯌꯦꯡꯗꯨꯅ ꯇꯞꯅ ꯄꯥꯎꯈꯨꯝ ꯄꯤꯔꯛꯏ꯫ "ꯑꯩꯅ ꯅꯍꯥꯟꯁꯨ ꯍꯥꯏꯈ꯭ꯔꯦ ꯀꯩꯅꯣ, ꯍꯧꯕꯗꯤ ꯌꯥꯔꯦ꯫ ꯅꯣꯏꯅ ꯍꯧꯅꯤꯡꯕ ꯅꯨꯃꯤꯠꯇ ꯑꯗꯨꯝ ꯍꯧꯕ ꯌꯥꯔꯦ꯫ ꯑꯗꯨꯕꯨ ꯊꯤꯀꯥ ꯇꯧꯕ ꯍꯥꯏꯕꯁꯤꯗꯕꯨ ꯁꯦꯜꯒꯤ ꯃꯊꯧꯅꯤꯀꯣ꯫ ꯑꯗꯨꯅ ꯍꯥꯟꯅ ꯁꯦꯜ ꯄꯨꯊꯣꯛꯇꯕ ꯌꯥꯗꯦ꯫ ꯅꯣꯏꯕꯨ ꯁꯦꯜꯒ ꯂꯩꯔꯕꯣ?" ꯍꯦꯂꯤꯟꯗ꯭ꯔ ꯃꯃꯤꯠꯇꯨ ꯃꯇꯥꯎꯗ ꯂꯩꯔꯕ ꯍꯥꯏꯕꯒꯨꯝ ꯌꯦꯡꯂꯛꯏ꯫ ꯌꯦꯡꯂꯛꯂꯤꯕ ꯃꯤꯠꯌꯦꯡ ꯑꯗꯨ ꯈꯪꯂꯗꯨꯅ ꯌꯥꯏꯐꯔꯦꯜ ꯇꯞꯅ ꯈꯨꯝꯂꯛꯏ꯫ "ꯄꯥꯕꯨꯡ, ꯁꯦꯜꯒꯤꯗꯤ ꯂꯩꯅꯤꯌꯦ, ꯑꯗꯨꯗ ꯁꯦꯟꯐꯝꯗꯨꯕꯨ ꯀꯌꯥꯅꯣ ꯑꯝꯇ ꯍꯥꯏꯕꯤꯌꯨ꯫ ꯌꯥꯔꯒꯗꯤ ꯑꯊꯨꯕ ꯃꯇꯝꯗ ꯍꯧꯅꯕ ꯇꯧꯒꯦ꯫" "ꯁꯦꯜꯕꯨꯗꯤ ꯑꯍꯥꯟꯕ ꯑꯣꯏꯕꯅꯤꯅ ꯈꯔꯗꯤ ꯌꯥꯝꯂꯅꯤ꯫ ꯇꯨꯡꯗꯕꯨꯗꯤ ꯌꯥꯝ ꯐꯒꯗꯕ꯫ ꯆꯥꯎꯔꯥꯛꯅ ꯍꯥꯏꯔꯕꯗ ꯂꯥꯈ 3ꯃꯨꯛꯇꯤ ꯄꯨꯊꯣꯛꯑꯣ꯫ ꯑꯗꯨꯅ ꯅꯪꯒꯤ ꯁꯔꯨꯛ ꯑꯣꯏꯔꯣ, ꯑꯗꯨꯒ ꯅꯣꯏ ꯑꯅꯤꯒꯤ ꯑꯄꯨꯟꯕ ꯑꯣꯏꯅ ꯂꯥꯈ 8ꯃꯨꯛꯇꯤ ꯑꯣꯏꯅꯤ꯫ ꯑꯔꯦꯝꯕ ꯁꯦꯜꯗꯨꯗꯤ ꯕꯕꯥꯅ ꯄꯨꯊꯣꯛꯄꯤꯔꯒꯦ꯫" "ꯍꯣꯏ ꯄꯥꯕꯨꯡ꯫" ꯇꯥꯟꯖꯥꯗꯨꯗ ꯄꯣꯀꯦꯠꯇ ꯌꯥꯎꯔꯤꯕ ꯐꯣꯟ ꯑꯗꯨ ꯚꯥꯏꯕ꯭ꯔꯦꯠ ꯉꯪꯂꯛꯏ꯫ ꯇꯞꯅ ꯐꯣꯟ ꯑꯗꯨ ꯄꯣꯀꯦꯠꯇꯒꯤ ꯂꯧꯊꯣꯛꯂꯒ ꯍꯧꯒꯠꯇꯨꯅ ꯃꯄꯥꯟꯂꯣꯝꯗ ꯊꯣꯛꯈ꯭ꯔꯦ꯫ ꯌꯥꯏꯐꯔꯦꯜꯅ ꯍꯦꯛ ꯊꯣꯛꯈꯤꯕꯒ ꯃꯄꯥ ꯃꯆꯥ ꯑꯅꯤꯗꯨ ꯇꯞꯅ ꯋꯥꯔꯤ ꯁꯥꯟꯅꯔꯤ꯫ ꯕꯤꯔꯦꯟ ꯌꯥꯝ ꯇꯞꯅ, "ꯄꯪꯒꯅꯨꯀꯣ, ꯑꯄꯪꯕ ꯃꯤꯗꯒꯤ ꯌꯥꯔꯤꯕ ꯃꯈꯩ ꯂꯧꯊꯣꯛꯀꯗꯕꯅꯤ꯫ ꯏꯄꯥꯅ ꯍꯥꯏꯕ ꯋꯥꯗ ꯎꯝꯍꯣꯏꯗꯒꯤ ꯍꯦꯟꯕ ꯄꯥꯎꯈꯨꯝ ꯑꯃꯠꯇ ꯄꯤꯔꯛꯄ ꯌꯥꯗꯦ꯫ ꯏꯄꯥꯅ ꯇꯧꯔꯤꯁꯦ ꯏꯆꯥꯒꯤ ꯂꯣꯏꯅ ꯑꯣꯏꯍꯧꯗꯣꯏꯅꯦ꯫ ꯌꯦꯡꯉꯣ, ꯑꯩꯈꯣꯏꯒ ꯌꯦꯡꯅꯔꯨꯕ ꯃꯇꯝꯗ ꯃꯣꯏꯅ ꯊꯤꯅ ꯍꯦꯟꯗ꯭ꯔꯥ? ꯃꯁꯤꯗꯒꯤ ꯑꯩꯈꯣꯏꯅ ꯍꯦꯟꯅꯕ ꯇꯧꯒꯗꯕꯅꯦ꯫ ꯅꯪ ꯈꯪꯉꯕ? ꯅꯪ ꯏꯄꯥꯅ ꯍꯥꯏꯔꯤꯁꯦ ꯒ꯭ꯌꯥꯟ ꯇꯥꯔꯕꯣ? ꯅꯪ ꯄꯪꯕ ꯌꯥꯗꯦꯀꯣ꯫ ꯊꯦꯝꯗꯨꯅ ꯇꯞꯅ ꯇꯞꯅ ꯃꯥꯡꯊꯔꯛꯅꯕ ꯇꯧꯒꯗꯕꯅꯦ꯫" "ꯍꯣꯏ ꯕꯕꯥ, ꯅꯆꯥ ꯂꯣꯏꯅ ꯈꯪꯉꯦ꯫ ꯃꯤ ꯇꯥꯈꯤꯕ ꯇꯥꯔꯦ, ꯍꯣꯔꯦꯟ ꯀꯣꯟꯅ ꯁꯥꯟꯅꯔꯁꯤ, ꯀꯩꯗꯧꯔꯒꯦ?" ꯍꯥꯏꯅꯔꯤꯉꯩ ꯇꯥꯟꯖꯥꯗꯨꯗ ꯌꯥꯏꯐꯔꯦꯜꯗꯨ ꯅꯣꯛꯃꯤ ꯅꯣꯛꯃꯤ ꯃꯄꯥꯟꯗꯒꯤ ꯆꯪꯂꯛꯏ꯫ ꯑꯗꯨꯒ ꯁꯣꯐꯥꯗ ꯐꯝꯊꯗꯨꯅ ꯑꯃꯨꯛ ꯋꯥꯔꯤꯗꯨ ꯃꯈꯥ ꯇꯥꯔꯛꯂꯝꯃꯤ꯫ ꯌꯥꯏꯐꯔꯦꯜꯅ, "ꯄꯥꯕꯨꯡ, ꯑꯗꯨꯗꯤ ꯑꯩ ꯂꯥꯈ 3ꯗꯨ ꯄꯨꯔꯛꯑꯒꯦ꯫ ꯌꯥꯔꯒꯗꯤ ꯍꯧꯅꯕ ꯇꯧꯔꯁꯦ꯫ ꯌꯨꯝꯗ ꯏꯃꯥꯅ ꯊꯕꯛ ꯇꯧꯗꯦꯅ ꯏꯁꯧ ꯇꯧꯕꯗ ꯂꯣꯏꯔꯦ꯫ ꯂꯩꯐꯝ ꯆꯥꯐꯝ ꯑꯝꯇ ꯈꯪꯗ꯭ꯔ ꯄꯣꯠꯅꯤ꯫" "ꯍꯣꯏ, ꯍꯣꯏ, ꯅꯪꯒꯤ ꯃꯔꯨꯞꯁꯤꯒ ꯄꯨꯛꯆꯦꯜ ꯇꯤꯟꯅꯅ ꯃꯥꯏ ꯄꯥꯛꯅꯕ ꯇꯧꯀꯣ꯫" "ꯍꯣꯏ ꯄꯥꯕꯨꯡ, ꯑꯗꯨꯗꯤ ꯏꯇꯥꯎ, ꯂꯥꯛꯑꯣ, ꯅꯪꯒꯤ ꯀꯥꯗ ꯑꯃꯨꯛ ꯍꯤꯞꯄꯨꯔꯁꯦ꯫ ꯍꯤꯞꯄ ꯅꯠꯇꯅ ꯀꯩꯕꯨ ꯇꯧꯅꯤ, ꯃꯤꯔꯦꯝ ꯑꯣꯏꯔꯨꯕꯅ꯫" ꯍꯦꯂꯤꯟꯗ꯭ꯔ ꯅꯣꯛꯂꯒ, "ꯈꯨꯍꯥꯏ ꯐꯥꯎꯗꯤ ꯅꯩꯌꯦ ꯅꯪꯁꯨ꯫ ꯂꯥꯛꯑꯣ, ꯂꯥꯛꯑꯣ, ꯆꯪꯉꯁꯦ꯫" ꯑꯁꯤ ꯍꯥꯏꯔꯒ ꯃꯈꯣꯏ ꯑꯅꯤꯃꯛ ꯀꯥꯗ ꯑꯃꯨꯛ ꯀꯥꯈꯠꯂꯛꯇꯨꯅ ꯋꯥꯔꯤ ꯁꯥꯟꯅꯔꯤ꯫ ꯌꯥꯏꯐꯔꯦꯜꯅ, "ꯚꯥꯏ, ꯅꯪꯕꯨ ꯅꯨꯄꯤ ꯀꯣꯏꯔꯔꯣꯏ ꯍꯥꯏꯔꯣ? ꯑꯩ ꯐꯥꯎ ꯀꯣꯏꯔꯦ, ꯅꯃꯥꯏꯗꯣ ꯏꯀꯥꯏꯗ꯭ꯔꯣ?" "ꯏꯁ, ꯏꯕꯣ, ꯅꯪ ꯀꯩ ꯈꯪꯉꯗꯅ ꯀꯣꯏꯔꯦꯕꯣ?" "ꯑꯦ, ꯀꯩ ꯅꯨꯃꯤꯠꯇ?" "ꯑꯩꯉꯣꯟꯗ ꯍꯥꯏꯗꯣꯛꯇꯕ ꯅꯪ ꯑꯗꯨꯒ? ꯂꯣꯟꯅ ꯊꯨꯞꯅ ꯌꯥꯝ ꯇꯧꯔꯝꯃꯤꯖꯥꯠꯅꯤꯅꯦ꯫" "ꯑꯣ, ꯃꯥꯗꯣ ꯉꯔꯥꯡꯗꯩꯅꯦ, ꯉꯔꯥꯡꯗꯒꯤ꯫" "ꯀꯩ? ꯉꯔꯥꯡꯗꯩ ꯍꯥꯏꯕ? ꯑꯦ, ꯀꯃꯥꯏꯅ ꯅꯪꯗꯤ?" "ꯑꯣ, ꯐꯦꯁꯕꯨꯛꯇ, ꯐꯦꯁꯕꯨꯛꯇ꯫" "ꯅꯩꯔꯦ ꯏꯕꯣ, FBꯗ ꯅꯨꯄꯤꯒ ꯀꯣꯏꯔꯒ ꯌꯥꯝ ꯂꯦꯝꯃꯦ ꯈꯜꯂꯤꯔꯕ, ꯑꯉꯥꯡ ꯃꯆꯥꯗꯧꯅ?" "ꯚꯥꯏ, ꯁꯤ ꯃꯇꯥꯡꯗꯗꯤ ꯍꯥꯏꯅꯗꯕꯤꯀꯣ꯫" "ꯑꯣꯀꯦ, ꯑꯣꯀꯦ, ꯍꯥꯏꯖꯔꯔꯣꯏ꯫ ꯑꯩꯗꯤ ꯂꯥꯏꯖ ꯅꯠꯇꯅ ꯑꯇꯩ ꯀꯅꯥꯁꯨ ꯌꯦꯡꯂꯔꯣꯏ ꯈꯜꯂꯦ꯫ ꯏꯃꯥꯅꯁꯨ ꯃꯃꯧ ꯄꯨꯔꯛꯑꯣ ꯍꯥꯏꯕꯗ ꯂꯣꯏꯔꯕꯅꯤ꯫ ꯑꯩꯅ ꯃꯊꯥ ꯁꯥꯔꯤꯁꯦ ꯚꯥꯏ, ꯑꯅꯤꯅꯦ꯫ ꯅꯨꯄꯤꯒꯤ ꯑꯃ, ꯊꯕꯛꯀꯤ ꯑꯃ꯫ ꯅꯪꯗꯤ ꯈꯪꯉꯝꯃꯣꯏꯅꯦ꯫" "ꯑꯣ, ꯑꯗꯣ ꯚꯥꯏ, ꯍꯣꯔꯦꯟꯗꯤ ꯅꯨꯡꯉꯥꯏꯕ ꯐꯣꯡꯗꯣꯛꯄ ꯑꯣꯏꯅ ꯄꯥꯔꯇꯤ ꯃꯆꯥ ꯑꯃ ꯇꯧꯁꯤꯗꯅ꯫ ꯑꯃꯗꯨꯁꯨ ꯄꯥꯏꯗꯕ ꯀꯨꯏꯔꯦ꯫" "ꯍꯣꯏꯅꯦ, ꯌꯥꯏꯅꯦ꯫ ꯑꯩ ꯌꯨꯝꯗ ꯍꯟꯖꯤꯜꯂꯔꯣꯏꯒꯦ꯫ ꯍꯣꯔꯦꯟ ꯅꯨꯃꯤꯗꯥꯡ ꯑꯣꯏꯅ ꯍꯜꯂꯒꯦ꯫" ꯐꯥꯁ ꯐꯨꯗ ꯑꯃꯗ ꯆꯥꯅꯕ ꯈꯔ ꯂꯧꯗꯨꯅ ꯑꯍꯥꯟꯕ ꯑꯣꯏꯅ ꯅꯨꯡꯁꯤ ꯋꯥꯔꯤ ꯁꯥꯟꯅꯔꯤ ꯅꯤꯡꯊꯤꯂꯦꯝꯕꯤꯅ, "ꯗꯥ ꯔꯣꯕꯥꯔꯠ, ꯑꯁꯦꯡꯕꯩ ꯅꯨꯄꯤ ꯑꯇꯣꯞꯄ ꯀꯣꯏꯗꯦꯀꯣ?" "ꯀꯣꯏꯔꯝꯒꯗꯕ ꯃꯥꯟꯕ꯭ꯔꯥ, ꯀꯣꯏꯔꯝꯃꯣꯏꯗꯕ ꯃꯥꯟꯕ꯭ꯔꯥ?" "ꯑꯦ, ꯀꯩ ꯈꯨꯍꯥꯏꯅꯣ ꯑꯗꯨꯗꯤ? ꯇꯜꯂꯦꯍꯦ, ꯑꯩꯗꯤ ꯅꯣꯏ ꯅꯨꯄꯥꯈꯩꯁꯦ ꯁꯨꯃꯥꯏ ꯂꯣꯏ ꯇꯧꯋꯦ꯫ ꯁꯤꯗꯅꯦ ꯑꯩꯅ ꯉꯁꯤꯐꯥꯎ ꯅꯨꯄꯥ ꯀꯣꯏꯗꯅ ꯂꯩꯔꯛꯏꯁꯦ꯫ ꯀꯣꯏꯔꯝꯅꯤ꯫ ꯍꯧꯖꯤꯛ ꯃꯇꯝꯗꯕꯨ ꯅꯨꯄꯤ ꯀꯣꯏꯗꯕ ꯅꯨꯄꯥꯕꯨ ꯂꯩꯔꯝꯈꯤꯒꯗ꯭ꯔꯣ?" ꯔꯣꯕꯥꯔꯠ ꯅꯣꯛꯂꯒ, "ꯅꯤꯡꯊꯤ, ꯅꯪꯁꯦ ꯌꯨꯝꯗꯁꯨ ꯑꯗꯨꯃꯥꯏꯅ ꯑꯋꯥꯕ ꯋꯥꯈꯜꯒ ꯈꯟꯗꯕꯤꯗ ꯑꯉꯥꯡꯗꯧꯅ ꯌꯥꯝ ꯅꯨꯡꯉꯥꯏꯅ ꯑꯗꯨꯝ ꯂꯩꯕ꯭ꯔꯥ?" ꯍꯣꯏ, ꯂꯩꯌꯦ꯫ ꯑꯗꯣ ꯗꯥ ꯔꯣꯕꯥꯔꯠ, ꯍꯥꯏꯔꯛꯑꯣꯕ, ꯀꯣꯏꯕ꯭ꯔꯣ ꯀꯣꯏꯗꯕ꯭ꯔꯣꯕ? ꯀꯣꯏꯗꯦꯀꯣ, ꯁꯨꯝ ꯅꯨꯡꯁꯤꯗꯅ ꯂꯛꯅꯕꯅꯦ꯫ ꯑꯩꯗꯤ ꯅꯪꯅ ꯑꯍꯥꯟꯕꯅꯦ ꯍꯥꯏꯔꯤꯗꯨꯗꯤ꯫ ꯗꯥ ꯔꯣꯕꯥꯔꯠ, ꯑꯗꯨꯗꯤ ꯅꯪ ꯑꯩ ꯂꯧꯒꯗ꯭ꯔꯥ? ꯂꯧꯗ꯭ꯔꯗꯤ ꯀꯩꯅꯣ? ꯑꯁꯨꯛ ꯅꯨꯡꯁꯤꯕꯤ ꯅꯪꯕꯨ ꯀꯅꯥꯗ ꯄꯤꯊꯣꯛꯈꯣ ꯍꯥꯏꯔꯤꯅꯣ? ꯑꯩꯗꯤ ꯉꯝꯃꯣꯏꯀꯣ, ꯅꯪꯒ ꯀꯥꯏꯅꯕꯒ ꯉꯝꯃꯣꯏ꯫ ꯋꯥ ꯋꯥ, ꯈꯨꯍꯥꯏꯁꯦ ꯌꯥꯝ ꯅꯩ ꯍꯥꯏꯕ꯫ ꯗꯥ ꯔꯣꯕꯥꯔꯠ, ꯑꯩꯗꯤ ꯗꯥ ꯔꯣꯕꯥꯔꯠꯁꯦ ꯌꯥꯝ ꯄꯪꯕ ꯃꯤꯒ ꯃꯥꯜꯂꯦ, ꯑꯗꯨꯒ ꯌꯥꯝ ꯁꯤꯡꯉꯦ ꯍꯥꯏꯕ꯫ ꯍꯣꯏꯅꯦ, ꯑꯗꯨꯕꯨꯗꯤ ꯅꯨꯄꯥꯅꯤꯗꯅ꯫ ꯂꯣꯏ ꯍꯩꯕ ꯇꯥꯕꯅꯤ, ꯅꯠꯇ꯭ꯔꯥ? ꯑꯗꯣ ꯗꯥ ꯔꯣꯕꯥꯔꯠ, ꯉꯔꯥꯡ ꯅꯣꯏ ꯅꯌꯥꯝꯕ ꯅꯨꯄꯤ ꯆꯦꯜꯂꯦ ꯍꯥꯏꯗꯣ ꯀꯔꯝ ꯀꯥꯟꯗ ꯂꯨꯍꯣꯡꯗꯣꯏꯅꯣ? ꯑꯗꯨꯗꯤ ꯈꯪꯗꯦꯅꯦ꯫ ꯑꯗꯣ ꯌꯥꯝ ꯀꯨꯏꯅꯗꯤ ꯂꯩꯗꯧ ꯃꯥꯟꯗ꯭ꯔꯦ꯫ ꯃꯔꯝꯗꯤ ꯑꯍꯜ ꯑꯣꯏꯔꯦꯕ, ꯂꯨꯍꯣꯡꯕꯒꯤ ꯃꯇꯝ ꯆꯞ ꯆꯥꯕ ꯍꯥꯏꯗꯣ ꯑꯣꯏꯔꯦ꯫ ꯁꯤꯗꯁꯨ ꯅꯠꯇꯅ ꯈꯨꯟ ꯃꯁꯦꯟ ꯑꯣꯏꯕꯅꯤꯅꯅꯦ, ꯑꯊꯨꯕꯗꯗꯤ ꯁꯣꯏꯗꯅ ꯍꯣꯡꯂꯅꯤ꯫ ꯑꯗꯨꯗꯤ ꯗꯥ ꯔꯣꯕꯥꯔꯠ, ꯃꯣꯏ ꯂꯨꯍꯣꯡꯕ ꯂꯣꯏꯕꯒ ꯑꯩꯈꯣꯏ ꯑꯅꯤꯃꯨꯛ ꯍꯣꯡꯉꯁꯤꯀꯣ꯫ ꯑꯩꯅ ꯁꯤ ꯍꯥꯏꯕꯗ ꯗꯥ ꯔꯣꯕꯥꯔꯠꯅ ꯄꯤꯔꯛꯀꯗꯧꯔꯤꯕ ꯄꯥꯎꯈꯨꯝꯁꯦ, ꯏꯌꯥꯝꯕ ꯂꯨꯍꯣꯡꯕꯒꯤ ꯁꯦꯜ ꯃꯊꯥ ꯁꯥꯔꯤ, ꯑꯗꯨꯅ ꯍꯌꯦꯡ ꯀꯣꯟꯅ ꯁꯦꯜ ꯂꯩꯔꯕ ꯃꯇꯝꯗ ꯇꯧꯁꯤ, ꯁꯤꯃꯛꯅꯤ, ꯅꯠꯇ꯭ꯔꯥ? ꯀꯩꯝ ꯈꯜꯂꯨꯅꯨꯕꯀꯣ, ꯑꯆꯪꯕ ꯁꯦꯜ ꯂꯣꯏꯅꯃꯛ ꯑꯩꯈꯣꯏ ꯃꯥꯗꯔꯅ ꯄꯨꯊꯣꯛꯀꯦ ꯍꯥꯏꯌꯦꯕ꯫ ꯑꯗꯨꯅ ꯈꯔ ꯊꯨꯅ ꯂꯨꯍꯣꯡꯅꯕ ꯇꯧꯁꯦꯕ꯫ ꯍꯣꯏ, ꯌꯥꯝ ꯆꯨꯝꯃꯦ ꯅꯪꯅ ꯍꯥꯏꯔꯤꯁꯦ꯫ ꯑꯗꯨꯕꯨ ꯅꯣꯏꯅ ꯁꯦꯜ ꯄꯨꯊꯣꯛꯀꯦ ꯑꯗꯨꯒ ꯂꯨꯍꯣꯡꯁꯦ ꯍꯥꯏꯕꯗꯨꯗꯤ ꯕꯕꯥꯅ ꯌꯥꯔꯛꯑꯣꯏ꯫ ꯑꯗꯨꯅ ꯑꯩꯁꯨ ꯅꯨꯄꯥꯅꯤ, ꯉꯝꯅꯕ ꯇꯧꯒꯦ꯫ ꯑꯗꯨꯕꯨ ꯈꯔ ꯂꯩꯔꯒ ꯇꯧꯁꯦ ꯂꯨꯍꯣꯡꯕ ꯍꯥꯏꯕꯗꯣ꯫ ꯅꯪꯁꯨ ꯊꯕꯛ ꯑꯃ ꯇꯧꯈꯣ꯫ ꯅꯨꯡꯁꯤꯅꯕꯁꯨ ꯀꯨꯏꯗ꯭ꯔꯤ, ꯑꯗꯨꯒ ꯍꯦꯛꯇ ꯂꯨꯍꯣꯡꯂꯗꯤ ꯅꯪꯁꯨ꯫ ꯍꯥꯏꯕ ꯂꯣꯏꯗ꯭ꯔꯤꯉꯩ ꯋꯥ ꯃꯔꯛ ꯊꯠꯇꯨꯅ ꯃꯥꯒꯤ ꯍꯩꯅꯕꯤ ꯑꯗꯨ ꯇꯧꯔꯛꯏ꯫ ꯑꯣ, ꯑꯗꯨꯗꯤ ꯗꯥ ꯔꯣꯕꯥꯔꯠꯅ ꯑꯩ ꯅꯨꯡꯁꯤ ꯍꯥꯏꯁꯦ ꯀꯥꯏꯗꯅꯣꯕ? ꯊꯕꯛꯀꯤ ꯋꯥꯕꯨ ꯑꯩꯅ ꯇꯧꯔꯣꯏꯅ ꯇꯧꯕꯤꯗꯕꯩ ꯋꯥꯅꯤ꯫ ꯍꯌꯦꯡꯋꯥꯏ ꯂꯨꯍꯣꯡꯕꯒ ꯂꯣꯏꯔꯒ ꯇꯧꯕ ꯌꯥꯏ꯫ ꯏꯄꯥꯅ ꯊꯝꯕꯤꯔꯝꯂꯤꯕ ꯂꯟ ꯊꯨꯝ ꯃꯌꯥꯝꯁꯦ ꯍꯌꯦꯡꯋꯥꯏ ꯁꯤꯗ꯭ꯔꯤꯐꯥꯎ ꯆꯥꯕ ꯌꯥꯗꯣꯏꯅꯤ꯫ ꯅꯤꯡꯊꯤ, ꯃꯤꯑꯣꯏꯕ ꯑꯩꯈꯣꯏꯁꯦ ꯁꯦꯜ ꯌꯥꯝꯅ ꯂꯩꯔꯕꯁꯨ, ꯄꯩꯁꯥ ꯌꯥꯝꯅ ꯄꯥꯏꯔꯕꯁꯨ, ꯁꯦꯜꯅ ꯌꯥꯗꯕ ꯃꯇꯝꯁꯨ ꯂꯥꯛꯄꯅꯦ꯫ ꯑꯗꯨ ꯅꯪꯅ ꯈꯪꯖꯤꯟꯒꯗꯕꯅꯦ꯫ ꯅꯨꯡꯁꯤ, ꯌꯥꯝ ꯅꯨꯡꯁꯤ꯫ ꯅꯪꯕꯨ ꯑꯩꯅ ꯊꯃꯣꯏ ꯁꯦꯡꯅ ꯅꯨꯡꯁꯤ꯫ ꯑꯗꯨꯕꯨ ꯁꯦꯜ ꯄꯥꯏꯔꯦ ꯍꯥꯏꯗꯨꯅ ꯅꯪꯅ ꯍꯥꯏꯕꯗ ꯇꯧꯅꯤ, ꯅꯪꯅ ꯍꯥꯏꯕꯗ ꯂꯧꯔꯅꯤ ꯍꯥꯏꯕꯗꯨꯗꯤ ꯇꯧꯔꯛꯀꯅꯨ꯫ ꯑꯗꯨꯒꯨꯝꯕ ꯂꯟ ꯊꯨꯝꯗ ꯄꯪꯊꯒꯗꯕ ꯃꯤꯗꯣ ꯑꯩꯗꯤ ꯅꯠꯇꯦ꯫ ꯅꯣꯡꯃꯒꯤ ꯑꯐꯪꯕ ꯁꯨꯗꯨꯅ ꯍꯤꯡꯂꯤꯕ ꯑꯩꯈꯣꯏꯒꯤ ꯄꯨꯟꯁꯤꯅꯤ꯫ ꯁꯤꯒꯤ ꯃꯍꯥꯎ ꯑꯃꯨꯛ ꯐꯥꯎꯕ ꯈꯪꯗ꯭ꯔꯤꯕ ꯅꯪꯅ ꯑꯁꯨꯝꯅ ꯍꯥꯏꯒꯗꯕ ꯅꯠꯇꯦꯀꯣ꯫ ꯂꯨꯍꯣꯡꯕ ꯍꯥꯏꯕꯁꯦ ꯁꯥꯟꯅꯕ ꯅꯠꯇꯦ꯫ ꯄꯨꯟꯁꯤꯒꯤ ꯌꯥꯝꯅ ꯃꯔꯨ ꯑꯣꯏꯕ ꯑꯅꯤꯔꯛ ꯊꯣꯛꯇꯕ ꯊꯧꯗꯣꯛꯅꯤ꯫ ꯉꯥꯏꯍꯥꯛꯀꯤ ꯑꯣꯏꯕ ꯋꯥꯈꯜꯗ ꯐꯥꯎꯔꯛꯄ ꯑꯗꯨꯅ ꯄꯨꯟꯁꯤ ꯂꯩꯄꯨꯟ ꯁꯦꯝꯒꯗꯕ ꯅꯠꯇꯦ꯫ ꯅꯪꯒ ꯑꯩꯒ ꯅꯨꯡꯁꯤꯅꯔꯤꯁꯦ ꯊꯥ ꯑꯃ ꯐꯥꯎꯕ ꯐꯥꯗ꯭ꯔꯤ꯫ ꯅꯪꯅ ꯑꯩꯁꯦ ꯀꯔꯝꯕ ꯃꯤꯅꯣ ꯑꯃꯗꯤ ꯑꯩꯅ ꯅꯪꯕꯨ ꯀꯔꯝꯕ ꯃꯤꯅꯣ ꯍꯥꯏꯕꯒꯤ ꯑꯁꯦꯡꯕ ꯃꯒꯨꯟ ꯈꯪꯅꯗ꯭ꯔꯤ꯫ ꯅꯪ ꯑꯩꯅ ꯍꯥꯏꯔꯤꯁꯦ ꯂꯥꯟꯅ ꯂꯧꯒꯅꯨ꯫ ꯅꯪꯕꯨ ꯅꯨꯡꯁꯤꯗꯕꯒꯤ ꯅꯠꯇꯦ, ꯅꯪꯕꯨ ꯅꯨꯡꯁꯤꯕꯒꯤꯅꯦ꯫ ꯍꯥꯏꯔꯛꯂꯤꯕ ꯋꯥꯍꯩꯁꯤꯡ ꯑꯁꯤ ꯄꯤꯛꯇ ꯄꯤꯛꯂꯤꯕ ꯑꯉꯥꯡꯗꯤ ꯅꯠꯇꯕꯅ ꯏꯀꯥꯏꯕꯅ ꯂꯣꯏꯔꯦ꯫ ꯑꯗꯨꯕꯨ ꯏꯀꯥꯏꯗꯕ ꯁꯥꯗꯨꯅ ꯇꯞꯅ ꯈꯨꯝꯂꯛꯏ, "ꯗꯥ ꯔꯣꯕꯥꯔꯠ, ꯗꯥ ꯔꯣꯕꯥꯔꯠꯅ ꯍꯥꯏꯗꯣ ꯂꯣꯏ ꯆꯨꯝꯃꯦ꯫ ꯑꯩꯅ ꯍꯥꯏꯔꯤꯕ ꯃꯌꯥꯝꯗꯣ ꯗꯥ ꯔꯣꯕꯥꯔꯠ ꯂꯥꯟꯅ ꯂꯧꯅꯨꯀꯣ꯫ ꯑꯩꯗꯤ ꯗꯣꯡ ꯗꯣꯡ ꯇꯧꯕ ꯃꯤꯅꯦ꯫ ꯑꯩꯉꯣꯟꯗ ꯑꯄꯟꯕ ꯂꯩꯇꯦꯕ꯫ ꯑꯗꯨꯅ ꯀꯣꯏꯗꯗꯅ ꯁꯨꯝ ꯍꯥꯏꯕꯅꯦꯕ꯫ ꯅꯪ ꯁꯥꯎꯅꯨꯀꯣ꯫" ꯔꯣꯕꯥꯔꯠ ꯅꯣꯛꯃꯤ ꯅꯣꯛꯃꯤ ꯇꯧꯔꯒ, "ꯀꯥꯏꯗꯦꯗ, ꯀꯥꯏꯗꯦꯗ꯫ ꯑꯩꯒꯤ ꯅꯨꯡꯁꯤꯕꯤꯅ ꯍꯥꯏꯕꯕꯨ꯫ ꯑꯗꯣ ꯑꯩꯁꯨ ꯆꯠꯅꯕ ꯇꯧꯔꯒꯦ꯫ ꯍꯣꯔꯦꯟ ꯐꯣꯟꯗ ꯑꯣꯏꯅ ꯄꯥꯎ ꯐꯥꯎꯅꯔꯁꯦ꯫" ꯂꯥꯏꯖ ꯐꯃꯨꯡꯗꯨꯗ ꯐꯣꯟꯗꯨ ꯄꯨꯊꯣꯛꯇꯨꯅ ꯑꯅꯨ ꯏꯔꯨꯖꯕ ꯂꯣꯏꯕ ꯉꯥꯏꯔꯤ, ꯐꯣꯟ ꯃꯦꯠꯄ ꯇꯝꯕꯤꯅꯕ ꯍꯥꯏꯗꯨꯅ, "ꯑꯅꯨ, ꯅꯪ ꯀꯩꯗꯧꯔꯤꯒꯦ? ꯏꯔꯨꯖꯕꯕꯨ ꯄꯨꯡ ꯀꯌꯥ ꯂꯨꯖꯒꯦ ꯍꯥꯏꯅꯣꯕ? ꯍꯣ, ꯐꯖꯔꯒ ꯂꯩꯔꯕ ꯁꯛꯇꯣ ꯀꯌꯥꯝ ꯀꯨꯏꯅ ꯐꯖꯍꯟꯒꯦ ꯍꯥꯏꯅꯣ? ꯂꯥꯛꯑꯣ ꯍꯥꯏꯕꯅꯦ, ꯀꯨꯏꯃꯜꯂꯦꯕ ꯅꯪꯕꯣ꯫" ꯑꯅꯨ ꯃꯁꯝꯗꯣ ꯇꯩꯊꯣꯛ ꯇꯩꯊꯣꯛꯅ ꯏꯁꯧ ꯇꯧꯔꯒ ꯂꯥꯛꯏ꯫ "ꯀꯩꯅꯣ ꯏꯕꯦꯝꯃ, ꯅꯋꯥꯗꯣ ꯀꯩꯁꯨ ꯑꯇꯣꯞꯄ ꯅꯨꯄꯤꯒ ꯋꯥꯔꯤ ꯁꯥꯟꯅꯔꯝꯃꯣꯏ꯫ ꯌꯥꯝ ꯄꯥꯈꯠꯀꯅꯨꯀꯣ, ꯅꯪ ꯑꯃ ꯌꯥꯝ ꯄꯛꯇ꯭ꯔꯦ ꯍꯥꯏꯕ꯫ ꯅꯍꯥꯟꯈꯩ ꯇꯧꯗꯕ ꯀꯌꯥꯅꯤ ꯅꯪꯅ ꯍꯟꯗꯛ ꯇꯧꯔꯛꯏꯁꯦ꯫" "ꯍꯣꯏ ꯏꯕꯦꯝꯃ, ꯑꯩꯅ ꯍꯩꯔꯝꯃꯗꯤ ꯅꯪꯉꯣꯟꯗ ꯍꯥꯏꯖꯔꯣꯏ꯫ ꯍꯩꯇꯕꯒꯤ ꯍꯥꯏꯕꯅꯦ꯫ ꯌꯥꯝ ꯗꯤꯃꯥꯟꯒ ꯁꯥꯏ ꯍꯥꯏꯕ꯫ ꯂꯥꯛꯑꯣꯁꯦ, ꯗ꯭ꯔꯦꯁꯀꯗꯣ ꯀꯣꯟꯅ ꯁꯦꯠꯂꯣ ꯍꯥꯏꯕ꯫ ꯐꯣꯟꯁꯦ ꯑꯝꯇ ꯇꯧꯕꯤꯔꯝꯃꯣ ꯍꯥꯏꯕ ꯅꯪꯕꯣ꯫ ꯍꯣꯏ, ꯍꯣꯏ, ꯄꯤꯔꯛꯑꯣ꯫ ꯑꯁꯤ ꯍꯥꯏꯔꯒ ꯐꯣꯟ ꯑꯗꯨ ꯂꯥꯏꯖꯗꯒꯤ ꯂꯧꯔꯒ ꯐꯣꯟꯗꯨ ꯇꯧꯕꯤ, ꯑꯗꯨꯒ ꯃꯥꯒꯤ ꯗ꯭ꯔꯦꯁ ꯑꯞ ꯇꯧꯈ꯭ꯔꯦ꯫ ꯁꯣꯝꯗꯅ ꯌꯥꯏꯐꯔꯦꯜ ꯃꯥꯒꯤ ꯅꯨꯡꯁꯤꯕꯤꯒꯤ ꯐꯣꯟ ꯂꯥꯛꯄꯗꯨ ꯎꯕꯗ ꯍꯔꯥꯎ ꯍꯔꯥꯎ ꯅꯣꯛꯃꯤ ꯅꯣꯛꯃꯤ ꯇꯧꯔꯒ ꯄꯥꯏꯈꯠꯂꯛꯏ, ꯑꯗꯨꯒ ꯇꯞꯅ, "ꯍꯜꯂꯣ, ꯂꯥꯏꯖꯥ, ꯇꯥꯕ꯭ꯔꯣ?" "ꯎꯝ, ꯇꯥꯏꯌꯦ꯫ ꯀꯩꯗꯧꯔꯝꯃꯤꯅꯣ?" "ꯌꯥꯏꯗ ꯐꯣꯟ ꯇꯧꯒꯦꯅ ꯑꯅꯨꯍꯣꯏꯗ ꯂꯥꯛꯏꯅꯦ꯫" "ꯑꯣ, ꯑꯗꯣ ꯍꯌꯦꯡ ꯂꯥꯛꯀꯦ ꯌꯥꯒꯗ꯭ꯔꯣ ꯅꯪꯕꯣ? ꯀꯣꯏꯕ ꯆꯠꯂꯨꯁꯦ꯫" "ꯌꯥꯔꯣꯏꯌꯦ ꯌꯥꯏ꯫ ꯑꯗꯣ ꯌꯥꯏꯗꯤ ꯀꯩꯗꯧꯔꯤꯒꯦ?" "ꯑꯩꯁꯨ ꯍꯦꯂꯤꯟ ꯍꯣꯏꯗ ꯂꯥꯛꯏꯌꯦ꯫ ꯁꯨꯝ ꯌꯨꯝꯗ ꯂꯩꯕꯗꯣ ꯇꯜꯂꯦꯅ꯫" "ꯍꯣꯏ, ꯑꯗꯨꯗꯤ ꯑꯩ ꯊꯝꯂꯒꯦ꯫ ꯑꯩ ꯍꯣꯔꯦꯟ ꯇꯧꯔꯛꯑꯒꯦꯀꯣ꯫ ꯇꯌꯥꯏ ꯍꯜꯂꯛꯄꯩ ꯃꯇꯝ ꯌꯧꯔꯦꯕ꯫" "ꯑꯣ, ꯍꯣꯏ, ꯍꯣꯏ, ꯊꯝꯖꯔꯣ, ꯊꯝꯖꯔꯣ꯫" ꯐꯣꯟ ꯊꯝꯈ꯭ꯔꯕꯗ ꯃꯥꯁꯨ ꯃꯌꯨꯝꯗ ꯍꯜꯂꯛꯇꯨꯅ ꯌꯨꯝꯒꯤ ꯊꯕꯛ ꯂꯣꯏꯁꯤꯟꯕ ꯍꯧꯈ꯭ꯔꯦ꯫ ꯃꯃꯥ ꯃꯆꯥ ꯑꯅꯤꯗꯨ ꯇꯤꯚꯤ ꯌꯦꯡꯅ ꯌꯦꯡꯅ ꯋꯥꯔꯤ ꯁꯥꯟꯅꯔꯤ꯫ ꯅꯤꯡꯊꯤꯂꯦꯝꯕꯤꯅ, "ꯏꯃꯥ, ꯑꯩ ꯀꯩꯅꯣꯝ ꯍꯥꯏꯒꯦ꯫" "ꯀꯩꯅꯣ? ꯍꯥꯏꯌꯨꯗꯅ꯫ ꯅꯪꯅ ꯍꯥꯏꯅꯤꯡꯉꯤꯗꯨꯕꯨ ꯀꯩꯅꯣ?" "ꯑꯣ, ꯈꯪꯉꯦ, ꯈꯪꯉꯦ꯫ ꯅꯪꯅ ꯍꯥꯏꯗꯣꯔꯤꯕ ꯋꯥꯗꯨ ꯏꯃꯥ ꯈꯪꯉꯦꯀꯣ꯫ ꯍꯥꯏꯔꯣ, ꯍꯥꯏꯔꯣ꯫ ꯄꯩꯁꯥ ꯀꯌꯥ ꯄꯤꯔꯛꯑꯣ ꯍꯥꯏꯅꯣ? ꯑꯩ ꯄꯤꯅꯕ ꯔꯦꯗꯤ ꯂꯩꯔꯦꯍꯦ꯫" "ꯑꯁ! ꯍꯣ ꯁꯤꯃꯥ! ꯐꯤꯂꯝꯗꯤ ꯀꯨꯝꯗꯕꯣ? ꯐꯤꯂꯝꯒꯤ ꯗꯥꯏꯂꯣꯛꯇꯤ ꯌꯥꯝ ꯇꯧꯖꯕ, ꯍꯣ ꯅꯀꯂꯤ ꯁꯤꯃꯥ! ꯑꯩꯕꯨ ꯁꯦꯜ ꯌꯥꯝ ꯍꯥꯏꯕꯩ ꯃꯑꯣꯡꯗ꯫ ꯑꯣ ꯁꯅꯥ ꯏꯕꯦꯝꯃ, ꯍꯨꯝ ꯍꯥꯒꯅꯨ ꯇꯧꯗ꯭ꯔꯁꯨ ꯅꯪꯅ ꯍꯥꯏꯒꯦ ꯍꯥꯏꯕ ꯋꯥꯗꯣ ꯑꯗꯨꯝ ꯍꯦꯛꯇ ꯍꯥꯏꯔꯛꯑꯣ꯫" "ꯗꯥ ꯔꯣꯕꯥꯔꯠꯇꯣ꯫" ꯃꯆꯥꯅ ꯍꯥꯏꯔꯛꯂꯤꯕ ꯋꯥꯗꯨ ꯇꯥꯕꯗ ꯊꯋꯥꯏ ꯌꯥꯎꯕꯒꯤ ꯃꯑꯣꯡꯗ ꯃꯆꯥꯗ ꯑꯣꯟꯁꯤꯟꯗꯨꯅ ꯃꯃꯤꯠꯀ ꯀꯨꯞꯇꯕ ꯃꯈꯩ ꯇꯥꯔꯒ ꯂꯩ꯫ ꯃꯃꯥꯅ ꯇꯧꯔꯛꯂꯤꯕ ꯃꯑꯣꯡ ꯑꯗꯨꯗ ꯏꯀꯥꯏꯔꯕ ꯃꯥꯜꯂꯦ, ꯇꯞꯅ ꯍꯥꯏꯔꯛꯏ꯫ "ꯀꯩꯅꯣ ꯏꯃꯥ? ꯀꯩ ꯑꯦꯛꯇꯤꯡꯅꯣ ꯅꯪꯅ ꯇꯧꯔꯤꯗꯨꯕꯣ? ꯀꯩꯗꯧꯔꯒꯦ? ꯃꯤ ꯏꯌꯥꯒꯤ ꯋꯥ ꯍꯥꯏꯔꯛꯄꯗꯨꯗ ꯊꯋꯥꯏ ꯌꯥꯎꯅ ꯇꯥꯖꯕ꯫ ꯅꯪꯒꯤ ꯍꯥꯏꯐꯝ ꯊꯣꯛꯄꯗꯣ ꯑꯗꯨꯝ ꯍꯥꯏꯔꯛꯑꯣ꯫" "ꯍꯣ ꯏꯃꯥ, ꯑꯩꯗꯤꯕꯀꯣ ꯄꯦꯜꯂꯕꯅꯦ ꯍꯥꯏꯁꯤꯅꯦ꯫ ꯗꯥ ꯔꯣꯕꯔꯠꯇꯣ ꯌꯥꯝ ꯒ꯭ꯌꯥꯟ ꯇꯥꯏꯌꯦ꯫ ꯉꯁꯥꯏ ꯃꯥꯅ ꯑꯩꯁꯦ ꯊꯤꯅ ꯆꯩꯊꯔꯝꯕꯩ ꯋꯥꯅꯤ꯫" ꯑꯁꯤ ꯍꯥꯏꯔꯒ ꯉꯁꯥꯏ ꯔꯣꯕꯔꯠꯅ ꯍꯥꯏꯔꯛꯈꯤꯕ ꯋꯥꯗꯨ ꯂꯣꯏꯅ ꯃꯃꯥꯗ ꯑꯃꯠꯇ ꯆꯤꯊꯗꯕꯤ ꯇꯝꯂꯝꯃꯤ꯫ ꯃꯆꯥꯅ ꯍꯥꯏꯔꯛꯂꯤꯕ ꯋꯥ ꯑꯗꯨ ꯇꯥꯔꯕꯗ ꯈꯨꯕꯥꯛꯀ ꯈꯨꯔꯒ ꯃꯥꯏꯊꯣꯡꯗ ꯅꯣꯛꯐꯦꯠ ꯇꯧꯔꯒ ꯌꯥꯝꯅ ꯀꯟꯅ ꯍꯥꯏꯔꯛꯏ, "ꯑꯩ ꯌꯥꯏꯀꯣ, ꯑꯩ ꯌꯥꯏ ꯍꯥꯏꯔꯤꯁꯤꯅꯤ꯫ ꯏꯃꯥ, ꯏꯕꯨꯡꯉꯣꯗꯣ ꯎꯅꯗꯕ ꯌꯥꯗ꯭ꯔꯦ꯫ ꯑꯩꯒꯤ ꯏꯆꯥꯅꯨꯄꯤꯕꯨ ꯒ꯭ꯌꯥꯟ ꯇꯥꯍꯟꯕ ꯉꯝꯕ ꯏꯃꯥꯅ ꯄꯥꯝꯖꯕ ꯍꯥꯏꯕꯗꯣ ꯑꯣꯏꯔꯦꯅꯦꯍꯦ꯫ ꯑꯗꯨꯅ ꯏꯕꯦꯝꯃ, ꯅꯪ ꯅꯨꯄꯥ ꯃꯆꯥꯗꯨ ꯄꯨꯔꯛꯑꯣ, ꯏꯃꯥꯒ ꯋꯥꯔꯤ ꯑꯃꯇ ꯁꯥꯟꯅꯒꯦ꯫ ꯅꯪꯁꯨꯅꯦ, ꯅꯨꯄꯥ ꯃꯆꯥ ꯑꯗꯨꯒ ꯀꯥꯏꯅꯗꯅꯕ ꯍꯣꯠꯅꯧꯀꯣ꯫ ꯑꯗꯨꯒꯨꯝꯕ ꯒ꯭ꯌꯥꯟ ꯇꯥꯕ ꯅꯨꯄꯥꯗꯤꯅꯦ, ꯍꯧꯖꯤꯛꯀꯤ ꯃꯇꯝ ꯑꯁꯤꯗ ꯌꯥꯝ ꯇꯥꯡꯅ ꯐꯪꯕ ꯃꯅꯤꯒꯨꯝꯕꯅꯤ꯫ ꯅꯪ ꯒ꯭ꯌꯥꯟ ꯇꯥꯎꯀꯣ, ꯑꯩꯅ ꯍꯥꯏꯔꯤꯁꯤꯅꯤ꯫ ꯅꯈꯨꯠꯅ ꯄꯥꯏꯔꯕ ꯃꯅꯤꯗꯣ ꯃꯈꯥꯗ ꯇꯥꯍꯟꯕ ꯍꯧꯅꯗꯦꯅꯦꯍꯦ꯫ ꯅꯪ ꯒ꯭ꯌꯥꯟ ꯇꯥꯎꯀꯣ꯫" "ꯑꯗꯣ ꯏꯃꯥ, ꯑꯩꯁꯦ ꯏꯃꯥꯒꯤ ꯈꯜꯂꯒ ꯑꯃꯨꯛꯁꯨꯅꯦ, ꯌꯨꯝꯒꯁꯦ ꯄꯥꯜꯂꯔꯣꯏꯒꯦꯅ ꯈꯟꯕ ꯌꯥꯎꯏ꯫" "ꯀꯔꯤ ꯍꯥꯏꯕ? ꯑꯩꯒꯤ ꯈꯟꯕꯗ? ꯈꯟꯕꯤꯒꯅꯨ, ꯈꯟꯕꯤꯒꯅꯨ꯫ ꯑꯩꯅ ꯈꯜꯂꯤꯁꯦ, ꯏꯆꯥꯅ ꯍꯌꯦꯡ ꯅꯨꯡꯉꯥꯏꯅ ꯂꯩꯈꯤꯕ ꯑꯗꯨ ꯈꯛꯇꯅꯤ꯫" "ꯑꯗꯣ ꯏꯃꯥ, ꯑꯩ ꯀꯩꯅꯣꯝ ꯍꯥꯏꯒꯦ꯫" ꯍꯥꯏꯌꯨ ꯍꯥꯏꯕꯒꯨꯝ ꯃꯉꯛ ꯑꯗꯨ ꯅꯣꯝꯂꯛꯏ꯫ ꯑꯗꯨꯒ ꯃꯥꯁꯨ ꯇꯞꯅ ꯑꯃꯨꯛ ꯃꯈꯥ ꯇꯥꯔꯛꯏ꯫ "ꯏꯃꯥ, ꯗꯥ ꯔꯣꯕꯥꯔꯠ ꯍꯣꯏꯒꯤ ꯅꯨꯄꯥ ꯑꯅꯤ ꯁꯨꯏꯌꯦ꯫ ꯑꯗꯨꯅ ꯃꯥꯗꯣ ꯍꯌꯦꯡꯋꯥꯏ ꯑꯩꯒ ꯂꯨꯍꯣꯡꯂꯕ ꯃꯇꯨꯡꯗ ꯑꯩꯈꯣꯏꯗ ꯂꯩꯍꯟꯕ ꯌꯥꯒꯗ꯭ꯔꯥ? ꯃꯣꯏꯗꯤ ꯅꯨꯄꯥ ꯑꯅꯤꯁꯨ ꯁꯨꯏ꯫ ꯑꯩꯈꯣꯏꯒꯤꯗꯤ ꯍꯌꯦꯡ ꯑꯩꯅ ꯆꯠꯈ꯭ꯔꯗꯤ ꯏꯃꯥ ꯃꯇꯣꯝꯇ ꯂꯩꯍꯧꯕꯗꯣ ꯑꯩ ꯌꯥꯝ ꯅꯨꯡꯉꯥꯏꯔꯣꯏ ꯍꯥꯏꯕ꯫ ꯑꯗꯨꯅ ꯑꯩꯈꯣꯏ ꯑꯍꯨꯝ ꯂꯩꯕ ꯌꯥꯔꯣꯏꯗ꯭ꯔꯕ, ꯏꯃꯥ?" ꯁꯤꯃꯥ ꯋꯥꯈꯜ ꯌꯥꯝꯅ ꯈꯟꯕꯒꯤ ꯃꯑꯣꯡꯗ ꯉꯥꯏꯍꯥꯛ ꯇꯨꯃꯤꯟ ꯂꯩꯔꯒ ꯇꯞꯅ ꯃꯈꯥ ꯇꯥꯔꯛꯏ꯫ "ꯌꯥꯏꯅꯦꯍꯦ, ꯅꯪꯅ ꯍꯥꯏꯔꯤꯗꯨꯁꯨ꯫ ꯑꯗꯨꯒꯤ ꯋꯥꯗꯣ ꯍꯌꯦꯡ ꯀꯣꯟꯅ ꯈꯟꯅꯔꯁꯤ꯫ ꯈꯔꯗꯤ ꯋꯥꯅ ꯊꯣꯛꯀꯅꯤ, ꯃꯔꯝꯗꯤ ꯅꯨꯄꯥꯗꯣ ꯒ꯭ꯌꯥꯟ ꯌꯥꯝ ꯇꯥꯕ ꯃꯥꯜꯂꯤ꯫ ꯑꯗꯨꯅꯅꯦ, ꯇꯔꯥꯏ ꯇꯔꯥꯏꯅꯗꯤ ꯌꯥꯔꯛꯀꯗꯕ ꯃꯥꯟꯗꯦ꯫" "ꯑꯗꯨꯁꯨ ꯆꯨꯝꯃꯦ, ꯏꯃꯥ꯫" ꯑꯁꯨꯝꯅ ꯃꯇꯝ ꯍꯧꯈꯤꯕꯅ ꯅꯨꯃꯤꯗꯥꯡꯒꯤ ꯃꯇꯝꯅꯤ꯫ ꯃꯔꯨꯞ ꯑꯅꯤꯗꯨ ꯄꯥꯔꯇꯤ ꯇꯧꯔꯤ꯫ ꯅꯍꯥꯟꯈꯩ ꯇꯧꯗꯕꯒꯤ ꯉꯁꯤꯗꯤ ꯄꯦꯛ ꯑꯍꯨꯝꯃꯨꯛ ꯄꯥꯏꯔꯨꯕꯒꯤ ꯇꯨꯡꯗ ꯐꯥꯏꯔꯤ ꯐꯥꯏꯔꯤ ꯇꯞꯅ ꯍꯥꯏꯔꯛꯏ ꯍꯦꯂꯤꯟꯗ꯭ꯔꯅ꯫ ꯏꯇꯥꯎ, ꯑꯩꯈꯣꯏꯅ ꯇꯧꯗꯣꯏꯕ ꯊꯕꯛꯁꯦ ꯐꯠꯇꯕ ꯊꯕꯛ ꯅꯠꯇꯦ꯫ ꯃꯁꯤꯗ ꯅꯣꯏ ꯏꯃꯥꯅ ꯌꯥꯗ꯭ꯔꯤꯗꯨ ꯀꯩꯒꯤꯅꯣꯕ?" ꯌꯥꯏꯐꯔꯦꯜꯁꯨ ꯐꯥꯏꯔꯤ ꯐꯥꯏꯔꯤ ꯈꯨꯝꯂꯛꯏ꯫ "ꯑꯣ, ꯑꯗꯨꯅꯦ꯫ ꯑꯗꯨꯅꯦ ꯑꯩꯅ ꯍꯥꯏꯔꯤꯁꯦ, ꯏꯇꯥꯎ꯫ ꯏꯃꯥꯅ ꯌꯥꯗ꯭ꯔꯤꯁꯦ ꯀꯩꯒꯤꯅꯣ ꯁꯤꯅꯤ꯫ ꯀꯣꯏꯁꯟꯁꯦ ꯍꯪꯕꯗ ꯃꯥꯅ ꯁꯥꯎꯔꯤꯁꯦ꯫ ꯑꯩ ꯌꯥꯝ ꯄꯦꯟꯗꯦ꯫ ꯑꯩ ꯄꯦꯟꯗꯦꯀꯣ꯫" ꯌꯨ ꯉꯥꯎꯕꯒꯤ ꯍꯧꯅꯕꯤ ꯀꯩꯁꯨ ꯂꯩꯇꯕ ꯋꯥꯗꯨꯗ ꯀꯣꯛ ꯊꯥꯗꯔꯤ꯫ ꯉꯥꯏꯍꯥꯛ ꯑꯁꯨꯝꯅ ꯈꯗꯥꯡ ꯊꯥꯗꯔꯝꯂꯒ ꯃꯥꯁꯨ ꯃꯌꯨꯝꯗ ꯍꯜꯂꯛꯏ꯫ ꯑꯗꯨꯒ ꯃꯃꯥ ꯇꯥꯅꯕꯅꯤ ꯍꯥꯏꯗꯨꯅ ꯐꯥꯏꯔꯤ ꯐꯥꯏꯔꯤ ꯀꯟꯅ ꯀꯧꯔꯤ꯫ "ꯑꯣ, ꯄꯂꯦꯝ! ꯄꯂꯦꯝ ꯅꯨꯡꯁꯤꯕꯤ! ꯅꯆꯥ ꯍꯜꯂꯛꯑꯦ! ꯊꯣꯡ ꯍꯥꯡꯗꯣꯛꯑꯣ! ꯅꯆꯥ ꯂꯥꯛꯑꯦ!" ꯃꯆꯥꯅ ꯀꯧꯔꯤꯕꯗꯨ ꯇꯥꯔꯗꯨꯅ ꯃꯃꯥ ꯑꯗꯨꯁꯨ ꯂꯥꯛꯇꯨꯅ ꯊꯣꯡꯗꯨ ꯍꯥꯡꯗꯣꯔꯛꯏ꯫ ꯑꯗꯨꯕꯨ ꯃꯆꯥꯅ ꯂꯩꯔꯝꯂꯤꯕ ꯑꯗꯨ ꯎꯕꯗ ꯈꯨꯗꯛ ꯑꯗꯨꯗ ꯕ꯭ꯂꯗꯇ ꯏ ꯍꯥꯏꯒꯠꯈ꯭ꯔꯦ꯫ ꯑꯗꯨꯕꯨ ꯆꯩꯔꯨꯔꯕꯗꯤ ꯂꯩꯀꯥꯏ ꯀꯨꯝꯍꯩ ꯑꯣꯏꯔꯅꯤ ꯍꯥꯏꯗꯨꯅ ꯋꯥ ꯑꯃ ꯐꯥꯎꯕ ꯍꯥꯏꯗ ꯃꯆꯥ ꯑꯗꯨ ꯃꯥꯒꯤ ꯀꯥꯗ ꯆꯪꯍꯟꯈ꯭ꯔꯦ꯫ ꯃꯆꯥꯅ ꯆꯪꯈꯤꯕ ꯑꯗꯨ ꯋꯥꯔꯧꯅ ꯌꯦꯡꯗꯨꯅ ꯂꯩꯍꯧꯔꯤ꯫